ꯅꯥꯒꯥ ꯇꯔꯨꯛ ꯐꯥꯔꯒ ꯍꯥꯠꯄꯒꯤ ꯊꯧꯗꯣꯛꯇ ꯆꯦꯟꯅꯕꯅꯤ ꯍꯥꯏꯕ ꯃꯇꯩ ꯃꯅꯥꯎ ꯐꯨꯒꯠꯈ꯭ꯔꯦ꯫ ꯖꯁꯇꯤꯁ ꯐꯪꯅꯕꯒꯤ ꯏꯍꯧ ꯅꯥꯊꯩꯅꯕ ꯍꯣꯠꯅꯕꯅꯤ ꯀꯣꯀꯣꯃꯤ꯫ ꯆꯍꯤ ꯑꯁꯤꯒꯤ ꯃꯦ 13ꯗ ꯀꯥꯡꯄꯣꯛꯄꯤ ꯗꯤꯁꯇ꯭ꯔꯤꯛꯀꯤ ꯂꯩꯔꯣꯟ ꯕꯥꯏꯐꯩ ꯈꯨꯟꯗꯒꯤ ꯐꯥꯈ꯭ꯔꯒ ꯃꯤꯍꯥꯠ ꯊꯤꯅ ꯍꯥꯠꯇꯣꯛꯄꯤꯔꯝꯂꯕ ꯀꯣꯟꯁꯥ ꯈꯨꯟꯒꯤ ꯅꯥꯒꯥ ꯇꯔꯨꯛꯀꯤ ꯃꯤꯍꯥꯠ ꯑꯗꯨꯗ ꯆꯦꯟꯅꯕꯅꯤ ꯍꯥꯏꯕ ꯂꯩꯔꯣꯟ ꯕꯥꯏꯐꯩꯒꯤ ꯃꯇꯩ ꯃꯅꯥꯎ ꯃꯅꯤꯄꯨꯔ ꯄꯨꯂꯤꯁ, NIA ꯑꯃꯁꯨꯡ CRPFꯀꯤ ꯑꯄꯨꯟꯕ ꯀꯥꯡꯕꯨꯅ ꯐꯨꯒꯠꯈ꯭ꯔꯦ꯫ ꯅꯥꯒꯥ ꯃꯤꯆꯝ ꯇꯔꯨꯛ ꯇꯝꯊꯤꯅ ꯍꯥꯠꯄꯗ ꯃꯄꯨꯡ ꯑꯣꯏꯅ ꯆꯦꯟꯅꯔꯤꯕ ꯂꯩꯔꯣꯟ ꯋꯥꯏꯐꯩ ꯈꯨꯟꯒꯤ ꯆꯤꯐ ꯐꯥꯔꯒ ꯋꯥꯍꯪ ꯄꯥꯎꯍꯪ ꯆꯠꯊꯕꯒꯤ ꯃꯍꯨꯠꯇ ꯃꯔꯤ ꯃꯈꯣꯡ ꯑꯃꯗꯤ ꯌꯨꯝꯅꯥꯛ ꯌꯥꯎꯗꯕ ꯃꯤꯇꯩꯒꯤ ꯃꯃꯤꯡ ꯑꯅꯤ ꯌꯥꯎꯔꯒ ꯆꯦꯔꯣꯜ ꯊꯣꯛꯂꯛꯂꯤꯕꯁꯤ ꯂꯩꯉꯥꯛꯅ ꯃꯤꯌꯥꯝꯒꯤ ꯏꯍꯧ ꯅꯥꯊꯩꯅꯕ ꯍꯣꯠꯅꯕꯅꯤ ꯍꯥꯏꯅ ꯀꯣꯀꯣꯃꯤꯅ ꯐꯣꯡꯗꯣꯔꯛꯂꯤ꯫ ꯃꯅꯤꯄꯨꯔ ꯄꯨꯂꯤꯁꯅ ꯁꯣꯁꯤꯌꯦꯜ ꯃꯤꯗꯤꯌꯥ ꯄꯣꯁꯠ ꯊꯥꯒꯠꯂꯛꯄꯒꯤ ꯃꯇꯨꯡ ꯏꯟꯅ, ꯊꯥꯖꯅꯤꯡꯉꯥꯏ ꯑꯣꯏꯕ ꯄꯥꯎ ꯑꯃꯅ ꯐꯪꯕꯗꯒꯤ ꯃꯅꯤꯄꯨꯔ ꯄꯨꯂꯤꯁ, NIA ꯑꯃꯁꯨꯡ CRPFꯀꯤ ꯑꯄꯨꯟꯕ ꯀꯥꯡꯕꯨ ꯑꯃꯅ ꯆꯠꯊꯕ ꯑꯣꯄꯔꯦꯁꯟ ꯑꯃꯗ ꯅꯥꯒꯥ ꯇꯔꯨꯛ ꯍꯥꯠꯄꯒꯤ ꯊꯧꯗꯣꯛ ꯑꯗꯨꯗ ꯆꯦꯟꯅꯕꯅꯤ ꯍꯥꯏꯕ ꯃꯇꯩ ꯃꯅꯥꯎ ꯑꯅꯤ ꯑꯗꯨ ꯐꯨꯒꯠꯈꯤꯕꯅꯤ꯫ ꯑꯣꯄꯔꯦꯁꯟ ꯑꯗꯨ ꯉꯔꯥꯡ ꯑꯌꯨꯛ ꯂꯩꯔꯣꯟ ꯋꯥꯏꯐꯩꯗ ꯆꯠꯊꯈꯤꯕꯅꯤ꯫ ꯑꯣꯄꯔꯦꯁꯟ ꯑꯗꯨꯗ ꯄ꯭ꯔꯗꯤꯞ ꯀꯧꯕ ꯃꯤꯑꯣꯏ ꯑꯃꯒ ꯃꯍꯥꯛꯀꯤ ꯂꯣꯏꯅꯕꯤ ꯑꯌꯤꯡꯕꯤ ꯑꯦꯂꯥꯏꯁ ꯃꯉꯥꯏ ꯑꯄꯣꯛꯄ ꯅꯤꯝꯈꯤꯟꯁꯧ ꯁꯦꯀꯨꯔꯤꯇꯤꯒꯤ ꯑꯄꯨꯟꯕ ꯇꯤꯝ ꯑꯃꯅ ꯀꯦꯁ ꯑꯁꯤꯒ ꯃꯔꯤ ꯂꯩꯅꯅ ꯐꯨꯒꯠꯈꯤꯕꯅꯤ꯫ ꯐꯒꯠꯂꯕ ꯃꯤꯑꯣꯏꯁꯤꯡ ꯑꯗꯨ ꯉꯔꯥꯡ ꯃꯔꯤ ꯂꯩꯅꯕ ꯀꯣꯔꯠꯇ ꯄꯨꯊꯣꯛꯂꯒ ꯅꯨꯃꯤꯠ 12 NIAꯒꯤ ꯀꯁꯇꯗꯤꯗ ꯔꯤꯃꯥꯟ ꯄꯤꯈ꯭ꯔꯦ꯫ ꯄꯟꯕ ꯌꯥꯕꯗꯤ, ꯍꯧꯈꯤꯕ ꯃꯦ 26ꯇ ꯀꯣꯟꯁꯥ ꯈꯨꯜꯒꯤ ꯅꯥꯒꯥ ꯃꯤꯆꯝ ꯇꯔꯨꯛ ꯑꯗꯨꯒꯤ ꯏꯃꯨꯡ ꯃꯅꯨꯡꯗ ꯍꯥꯏ ꯀꯣꯔꯠ ꯑꯣꯐ ꯃꯅꯤꯄꯨꯔꯒꯤ ꯔꯦꯖꯤꯁꯇ꯭ꯔꯥꯔꯒꯤ ꯈꯨꯠꯊꯥꯡꯗ ꯆꯤꯐ ꯖꯁꯇꯤꯁꯇ ꯊꯧꯗꯣꯛ ꯑꯗꯨꯗ ꯆꯦꯟꯅꯔꯤꯕꯁꯤꯡꯒꯤ ꯃꯊꯛꯇ ꯀꯣꯒꯅꯤꯖꯦꯟꯁ ꯂꯧꯅꯕ ꯋꯥꯀꯠ ꯑꯃ ꯄꯤꯁꯤꯟꯈꯤꯕ ꯂꯩꯈꯤꯕꯅꯤ꯫ ꯆꯤꯐ ꯖꯁꯇꯤꯁꯇ ꯄꯤꯁꯤꯟꯈꯤꯕ ꯋꯥꯀꯠ ꯑꯗꯨꯗ ꯍꯧꯈꯤꯕ ꯃꯦ 13ꯗ ꯀꯣꯟꯁꯥ ꯈꯨꯟꯒꯤ ꯈꯨꯟꯖꯥꯁꯤꯡꯅ ꯂꯩꯔꯣꯟ ꯋꯥꯏꯐꯩ ꯈꯨꯟ ꯌꯧꯔꯛꯄꯗ ꯈꯨꯟꯒꯤ ꯒꯦꯠꯇ ꯃꯤꯑꯣꯏ ꯇꯔꯨꯛ ꯂꯩꯕ ꯀꯣꯟꯁꯥ ꯈꯨꯟꯒꯤ ꯃꯤꯑꯣꯏꯁꯤꯡ ꯑꯗꯨꯅ ꯎꯕ ꯐꯪꯈꯤ꯫ ꯃꯤꯑꯣꯏꯁꯤꯡ ꯑꯗꯨꯅ ꯒꯥꯔꯤ ꯈꯥꯝꯂꯛꯄ ꯑꯗꯨꯗ ꯀꯣꯟꯁꯥ ꯈꯨꯟꯒꯤ ꯈꯨꯟꯖꯥꯁꯤꯡꯅ ꯃꯁꯛ ꯈꯪꯕ ꯃꯤꯑꯣꯏ ꯈꯔꯒꯤ ꯃꯤꯡ ꯄꯜꯂꯛꯄꯗ ꯄ꯭ꯔꯗꯤꯞ, ꯃꯍꯥꯛꯀꯤ ꯂꯣꯏꯅꯕꯤ ꯑꯌꯤꯡꯕꯤ ꯑꯦꯂꯥꯏꯁ ꯃꯉꯥꯏ ꯑꯃꯁꯨꯡ ꯍꯣꯏꯅꯨ ꯀꯧꯕꯤ ꯂꯩꯔꯣꯟ ꯋꯥꯏꯐꯩꯗꯒꯤ ꯅꯨꯄꯤ ꯑꯁꯤ ꯌꯥꯎꯔꯛꯈꯤꯕ ꯂꯩꯈꯤꯕꯅꯤ꯫ ꯄꯟꯕ ꯌꯥꯕꯗꯤ, ꯐꯥꯔꯨꯔꯒ ꯊꯥꯗꯣꯔꯛꯈꯤꯕ ꯀꯣꯟꯁꯥ ꯈꯨꯟꯒꯤ ꯅꯨꯄꯤꯁꯤꯡꯅ ꯃꯈꯣꯏꯕꯨ ꯐꯥꯕꯗ ꯌꯥꯎꯕꯅꯤ ꯍꯥꯏꯅ ꯃꯃꯤꯡ ꯄꯟꯕꯗ ꯌꯥꯎꯕ ꯄꯨꯂꯤꯁ ꯄꯥꯔꯁꯣꯅꯦꯜ ꯑꯃꯗꯤ NIAꯅ ꯋꯥꯍꯪ ꯄꯥꯎꯍꯪ ꯇꯧꯕ ꯂꯩꯈ꯭ꯔꯕꯅꯤ꯫ ꯊꯧꯗꯣꯛ ꯑꯗꯨꯗ ꯃꯄꯨꯡ ꯑꯣꯏꯕ ꯊꯧꯗꯥꯡ ꯂꯧꯕꯅꯤ ꯍꯥꯏꯕ ꯃꯤꯑꯣꯏ ꯃꯉꯥ ꯐꯒꯠꯄ ꯉꯝꯗꯅ ꯂꯩꯕ ꯑꯁꯤ ꯃꯈꯣꯏ ꯎꯔꯛ ꯋꯥꯔꯛꯇ ꯂꯣꯠꯈꯤꯕꯗꯒꯤꯅꯤ ꯍꯥꯏꯅ ꯆꯤꯐ ꯃꯤꯅꯤꯁꯇꯔ Y ꯈꯦꯝꯆꯥꯟꯅ ꯀꯪꯂꯥꯇꯣꯡꯕꯤꯗ ꯈꯣꯡꯖꯪ ꯆꯪꯁꯤꯜꯂꯤꯕ ꯅꯝꯗꯤꯂꯣꯡꯒꯤ ꯅꯨꯄꯤꯁꯤꯡꯗ ꯐꯣꯡꯗꯣꯛꯂꯝꯈꯤꯕ ꯂꯩꯔꯝꯕꯅꯤ꯫ ꯑꯃꯔꯣꯝꯗ ꯅꯥꯒꯥ ꯃꯤꯆꯝ ꯇꯔꯨꯛ ꯇꯝꯊꯤꯅ ꯍꯥꯠꯄꯗ ꯃꯄꯨꯡ ꯑꯣꯏꯅ ꯆꯦꯟꯅꯔꯤꯕ ꯂꯩꯔꯣꯟ ꯋꯥꯏꯐꯩ ꯈꯨꯟꯒꯤ ꯆꯤꯞ ꯐꯥꯔꯒ ꯋꯥꯍꯪ ꯄꯥꯎꯍꯪ ꯆꯠꯊꯕꯒꯤ ꯃꯍꯨꯠꯇ ꯃꯔꯤ ꯃꯈꯣꯡ ꯑꯃꯗꯤ ꯌꯨꯝꯅꯥꯛ ꯌꯥꯎꯗꯕ ꯃꯤꯇꯩꯒꯤ ꯃꯃꯤꯡ ꯑꯅꯤ ꯌꯥꯎꯔꯒ ꯆꯦꯔꯣꯜ ꯊꯣꯛꯂꯛꯂꯤꯕꯁꯤ ꯂꯩꯉꯥꯛꯅ ꯃꯤꯌꯥꯝꯒꯤ ꯏꯍꯧ ꯅꯥꯊꯩꯅꯕ ꯍꯣꯠꯅꯕꯅꯤ ꯍꯥꯏꯅ Coordinating Committee on Manipur Integrity, ꯀꯣꯀꯣꯃꯤꯅ ꯐꯣꯡꯗꯣꯔꯛꯂꯤ꯫ ꯅꯨꯄꯤ ꯃꯆꯥ ꯑꯅꯤꯗ ꯅꯠꯇꯕ ꯂꯤꯆꯠ ꯆꯠꯄꯅꯤ ꯍꯥꯏꯕ ꯃꯔꯤ ꯄꯨꯂꯤꯁꯅ ꯂꯧꯈꯠꯈ꯭ꯔꯦ꯫ ꯆꯍꯤ ꯅꯧꯔꯤꯕꯤ ꯅꯨꯄꯤ ꯃꯆꯥ ꯑꯅꯤꯕꯨ ꯀꯣꯏꯕꯅꯤ ꯍꯥꯏꯅ ꯄꯨꯔꯒ ꯊꯥꯡꯒꯗ ꯂꯩꯕ ꯌꯨꯝ ꯑꯃꯗ ꯄꯨꯁꯤꯜꯂꯒ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤ ꯍꯥꯏꯕ ꯊꯧꯗꯣꯛꯀ ꯃꯔꯤ ꯂꯩꯅꯅ ꯆꯍꯤ ꯅꯧꯔꯤꯕ ꯅꯨꯄꯤ ꯃꯆꯥ ꯑꯍꯨꯝ ꯄꯨꯂꯤꯁꯅ ꯂꯧꯈꯠꯈ꯭ꯔꯦ꯫ ꯃꯤꯑꯣꯏ ꯑꯃꯅ ꯐꯒꯠꯈ꯭ꯔꯦ꯫ ꯊꯧꯗꯣꯛ ꯑꯗꯨꯒ ꯃꯔꯤ ꯂꯩꯅꯅ ꯄꯥꯎꯒꯤ ꯂꯤꯈꯨꯟꯁꯤꯡꯅ ꯍꯥꯏ, ꯊꯧꯗꯣꯛ ꯑꯗꯨꯒ ꯃꯔꯤ ꯂꯩꯅꯅ ꯃꯤꯑꯣꯏ ꯃꯔꯤ ꯂꯧꯈꯠꯈ꯭ꯔꯦ꯫ ꯂꯧꯈꯠꯈꯤꯕ ꯃꯔꯤꯒꯤ ꯃꯅꯨꯡꯗ ꯑꯍꯨꯝꯅ ꯑꯉꯥꯡꯅꯤ ꯑꯃꯗꯤ ꯑꯇꯣꯞꯄ ꯑꯗꯨꯅ ꯋꯥꯡꯖꯤꯡ ꯍꯣꯗꯝꯕ ꯃꯅꯤꯡ ꯂꯩꯀꯥꯏꯗꯒꯤ ꯍꯧꯖꯤꯛꯅ ꯄꯣꯔꯣꯝꯄꯥꯠ ꯄꯣꯡ ꯂꯝꯕꯤꯗ ꯂꯩꯕ ꯐꯥꯔꯃꯥꯁꯤ ꯑꯃꯗ ꯁꯦꯜꯁꯃꯦꯟ ꯑꯣꯏꯕ ꯂꯥꯏꯁ꯭ꯔꯝ ꯔꯣꯀꯤ, ꯆꯍꯤ 23, ꯑꯄꯣꯛꯄ ꯅꯤꯡꯊꯦꯝ ꯀꯧꯕ ꯑꯃꯅꯤ꯫ ꯃꯈꯣꯏ ꯃꯔꯤ ꯀꯦꯁ ꯑꯗꯨꯒ ꯃꯔꯤ ꯂꯩꯅꯅ ꯉꯔꯥꯡ ꯑꯌꯨꯛ ꯃꯁꯥ ꯃꯁꯥꯒꯤ ꯂꯩꯐꯝꯗꯒꯤ ꯄꯨꯂꯤꯁꯅ ꯂꯧꯈꯠꯈꯤꯕꯅꯤ ꯍꯥꯏꯔꯤ꯫ ꯊꯧꯗꯣꯛ ꯑꯗꯨꯒꯤ ꯚꯤꯛꯇꯤꯝꯁꯤꯡ ꯑꯗꯨꯁꯨ ꯆꯍꯤ ꯅꯧꯔꯤꯕꯤ ꯅꯨꯄꯤ ꯃꯆꯥ ꯉꯥꯛꯇꯅꯤ꯫ ꯑꯃꯅ ꯆꯍꯤ 13 ꯑꯃꯁꯨꯡ ꯑꯇꯣꯞꯄ ꯑꯃꯅ ꯆꯍꯤ 15 ꯈꯛꯇ ꯉꯥꯏꯔꯤ ꯍꯥꯏꯔꯤ꯫ ꯄꯥꯎꯒꯤ ꯂꯤꯈꯨꯟ ꯑꯁꯤꯅ ꯍꯥꯏ, ꯖꯨꯂꯥꯏ 8ꯒꯤ ꯅꯨꯃꯤꯗꯥꯡ ꯋꯥꯏꯔꯝꯗ ꯂꯥꯏꯁ꯭ꯔꯝ ꯔꯣꯀꯤꯅ ꯑꯇꯣꯞꯄ ꯆꯍꯤ ꯅꯧꯔꯤꯕ ꯅꯨꯄꯤ ꯃꯆꯥ ꯑꯍꯨꯝ ꯑꯗꯨꯒ ꯄꯨꯟꯅ ꯀꯥꯡꯈꯣꯡ ꯃꯔꯤ ꯄꯥꯟꯕ ꯒꯥꯔꯤ ꯑꯃꯗ ꯚꯤꯛꯇꯤꯝ ꯑꯅꯤ ꯑꯗꯨꯒꯤ ꯃꯅꯨꯡꯗ ꯑꯃ ꯂꯧꯈꯠꯂꯒ ꯂꯥꯛꯂꯕ ꯃꯇꯨꯡꯗ ꯈꯨꯔꯥꯏ ꯑꯦꯔꯤꯌꯥꯗ ꯆꯠꯂꯕ ꯃꯇꯨꯡꯗ ꯑꯇꯣꯞꯄ ꯚꯤꯛꯇꯤꯝ ꯑꯗꯨꯁꯨ ꯂꯧꯈꯠꯈꯤ꯫ ꯃꯐꯝ ꯑꯗꯨꯗꯒꯤ ꯃꯈꯣꯏ ꯊꯥꯡꯒ ꯇꯝꯅ ꯆꯠꯈꯤ ꯑꯃꯁꯨꯡ ꯃꯈꯣꯏꯅ ꯊꯥꯡꯒ ꯆꯠꯄꯒꯤ ꯂꯝꯕꯤꯗ ꯌꯨ, ꯍꯩ ꯃꯍꯤ ꯑꯃꯁꯨꯡ ꯆꯥꯅ ꯊꯛꯅꯕ ꯄꯣꯠꯂꯝꯁꯤꯡ ꯂꯩꯔꯕ ꯃꯇꯨꯡꯗ ꯊꯧꯗꯣꯛ ꯑꯗꯨꯗ ꯌꯥꯎꯕ ꯆꯍꯤ ꯅꯧꯔꯤꯕ ꯊꯥꯡꯒꯗꯒꯤ ꯅꯨꯄꯤ ꯃꯆꯥ ꯑꯃꯒꯤ ꯌꯨꯝꯗ ꯆꯠꯈꯤ꯫ ꯌꯨꯝꯕꯨ ꯑꯣꯏꯔꯤꯕ ꯅꯨꯄꯤ ꯃꯆꯥ ꯑꯗꯨꯒꯤ ꯏꯃꯨꯡ ꯄꯣꯡ ꯂꯝꯕꯤꯗ ꯑꯁꯥꯟꯕ ꯌꯨꯝꯗ ꯂꯩꯈꯤꯕꯅ ꯌꯨꯝ ꯑꯗꯨ ꯁꯣ ꯂꯣꯜꯂꯒ ꯃꯤ ꯑꯃꯠꯇ ꯂꯩꯇꯕꯅꯤ꯫ ꯚꯤꯛꯇꯤꯝ ꯑꯣꯏꯔꯤꯕꯤ ꯅꯨꯄꯤ ꯃꯆꯥ ꯑꯅꯤ ꯑꯗꯨ ꯑꯦꯀ꯭ꯌꯨꯁꯅꯤ ꯍꯥꯏꯔꯤꯕ ꯔꯣꯀꯤ ꯑꯃꯁꯨꯡ ꯃꯍꯥꯛꯀ ꯂꯣꯏꯅꯔꯤꯕ ꯆꯍꯤ ꯅꯧꯔꯤꯕ ꯅꯨꯄꯤ ꯃꯆꯥ ꯑꯍꯨꯝ ꯑꯗꯨꯅ ꯅꯨꯃꯤꯗꯥꯡ ꯑꯗꯨꯗ ꯍꯩ ꯃꯍꯤ ꯄꯤꯊꯛꯈꯤ ꯍꯥꯏꯔꯤ꯫ ꯍꯩ ꯃꯍꯤ ꯑꯗꯨ ꯊꯛꯂꯨꯕꯗꯒꯤ ꯃꯈꯣꯏ ꯋꯥꯈꯜ ꯇꯥꯈꯤꯗ꯭ꯔꯦ ꯍꯥꯏꯕꯒ ꯂꯣꯏꯅꯅ ꯃꯈꯣꯏꯅ ꯑꯌꯨꯛ ꯍꯧꯒꯠꯂꯛꯄ ꯃꯇꯝꯗ ꯚꯤꯛꯇꯤꯝꯁꯤꯡ ꯑꯗꯨ ꯃꯁꯥꯗ ꯐꯤ ꯑꯃꯠꯇ ꯊꯣꯡꯗꯅ ꯗꯕꯜ ꯕꯦꯗ ꯑꯃꯗ ꯅꯤꯄꯥꯁꯤꯡ ꯑꯗꯨꯒ ꯇꯨꯝꯂꯝꯈꯤ ꯍꯥꯏꯔꯤ꯫ ꯃꯈꯣꯏ ꯊꯥꯡꯒꯗꯒꯤ ꯍꯜꯂꯛꯂꯕ ꯃꯇꯨꯡꯗ ꯚꯤꯛꯇꯤꯝ ꯑꯣꯏꯔꯤꯕꯤ ꯅꯨꯄꯤ ꯃꯆꯥꯁꯤꯡ ꯑꯗꯨ ꯀꯣꯡꯄꯥꯜ ꯀꯣꯡꯈꯥꯝ ꯂꯩꯀꯥꯏꯗ ꯂꯩꯕ ꯑꯦꯀꯥ ꯇ꯭ꯔꯦꯜ ꯂꯝꯄꯥꯛ ꯃꯅꯥꯛꯇ ꯑꯦꯀ꯭ꯌꯨꯁ ꯑꯃꯁꯨꯡ ꯅꯨꯄꯤ ꯃꯆꯥꯁꯤꯡ ꯑꯗꯨꯅ ꯊꯝꯂꯝꯈꯤ꯫ ꯇꯨꯡꯗ ꯚꯤꯛꯇꯤꯝ ꯑꯅꯤ ꯑꯗꯨꯒꯤ ꯃꯅꯨꯡꯗꯒꯤ ꯑꯃꯒꯤ ꯌꯨꯝꯗ ꯅꯨꯄꯤ ꯃꯆꯥ ꯑꯅꯤ ꯑꯗꯨ ꯂꯥꯛꯈꯤ꯫ ꯊꯧꯗꯣꯛ ꯑꯗꯨꯒꯤ ꯄꯥꯎ ꯐꯪꯕꯗꯒꯤ ꯚꯤꯛꯇꯤꯝ ꯑꯅꯤ ꯑꯗꯨꯒꯤ ꯏꯃꯨꯡ ꯃꯅꯨꯡ ꯑꯃꯁꯨꯡ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯤꯍꯨꯠꯁꯤꯡꯅ ꯄꯨꯂꯤꯁꯇ ꯅꯍꯥꯟ ꯅꯨꯃꯤꯗꯥꯡ ꯋꯥꯏꯔꯝ ꯔꯤꯄꯣꯔꯠ ꯇꯧꯈꯤ ꯑꯃꯗꯤ ꯑꯦꯀ꯭ꯌꯨꯁꯅꯤ ꯍꯥꯏꯔꯤꯕ ꯃꯤꯑꯣꯏ ꯑꯃꯁꯨꯡ ꯆꯍꯤ ꯅꯧꯔꯤꯕ ꯅꯨꯄꯤ ꯃꯆꯥ ꯑꯍꯨꯝ ꯑꯗꯨꯒꯤ ꯃꯊꯛꯇ ꯆꯍꯤ ꯅꯧꯔꯤꯕꯤ ꯅꯨꯄꯤ ꯃꯆꯥ ꯑꯅꯤ ꯑꯗꯨꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤꯕꯒꯤꯗꯃꯛ ꯑꯦꯛꯁꯟ ꯂꯧꯈꯠꯄꯤꯅꯕ ꯋꯥꯀꯠꯈꯤ꯫ ꯊꯧꯗꯣꯛ ꯑꯗꯨꯗ ꯆꯦꯟꯅꯔꯤꯕ ꯑꯦꯀ꯭ꯌꯨꯁꯅꯤ ꯍꯥꯏꯔꯤꯕ ꯃꯤꯑꯣꯏ ꯑꯗꯨ ꯐꯒꯠꯄꯒ ꯂꯣꯏꯅꯅ ꯆꯍꯤ ꯅꯧꯔꯤꯕ ꯅꯨꯄꯤ ꯃꯆꯥ ꯑꯍꯨꯝ ꯑꯗꯨ ꯉꯔꯥꯡ ꯑꯌꯨꯛ ꯏꯝꯐꯥꯜ ꯏꯁ ꯗꯤꯁꯇ꯭ꯔꯤꯛ ꯄꯨꯂꯤꯁꯀꯤ ꯇꯤꯝꯅ ꯃꯈꯣꯏ ꯃꯈꯣꯏꯒꯤ ꯂꯩꯐꯝꯗꯒꯤ ꯂꯧꯈꯠꯈꯤ꯫ ꯊꯧꯗꯣꯛ ꯑꯗꯨꯒ ꯃꯔꯤ ꯂꯩꯅꯅ ꯕꯤꯁꯅꯨꯄꯨꯔ ꯋꯨꯃꯦꯟꯁ ꯄꯨꯂꯤꯁ ꯁ꯭ꯇꯦꯁꯟꯅ FIR ꯑꯃ ꯂꯧꯈꯠꯈ꯭ꯔꯦ, ꯂꯣꯏꯅꯅ ꯃꯈꯥ ꯇꯥꯕ ꯋꯥꯍꯪ ꯄꯥꯎꯍꯪ ꯆꯠꯊꯅꯕ ꯑꯃꯁꯨꯡ ꯃꯊꯧ ꯇꯥꯕ ꯂꯤꯒꯦꯜ ꯑꯦꯛꯁꯟ ꯂꯧꯈꯠꯅꯕ ꯊꯕꯛ ꯄꯥꯏꯈꯠꯄ ꯍꯧꯈ꯭ꯔꯦ ꯍꯥꯏꯔꯤ꯫ ꯍꯔꯤꯌꯥꯅꯥꯗ ꯀꯥꯞꯅꯕꯗ ꯗꯤꯄꯛ ꯅꯟꯗꯜ ꯒꯦꯡꯒꯤ ꯃꯦꯝꯕꯔ ꯃꯔꯤ ꯁꯤꯔꯦ, ꯄꯨꯂꯤꯁ ꯄꯥꯔꯁꯣꯅꯦꯜ ꯑꯍꯨꯝ ꯌꯥꯎꯅ ꯃꯔꯤ ꯁꯣꯛꯂꯤ꯫ ꯍꯔꯤꯌꯥꯅꯥꯒꯤ ꯒꯨꯔꯨꯒ꯭ꯔꯥꯝꯗ ꯊꯣꯛꯈꯤꯕ ꯄꯨꯂꯤꯁꯀ ꯅꯣꯡꯃꯩ ꯀꯥꯞꯅꯕꯒꯤ ꯊꯧꯗꯣꯛ ꯑꯃꯗ ꯇꯝꯊꯤꯔꯕ ꯗꯤꯄꯛ ꯅꯟꯗꯜ ꯒꯦꯡꯒꯤ ꯃꯦꯝꯕꯔ ꯃꯔꯤ ꯁꯤꯈ꯭ꯔꯦ ꯍꯥꯏꯅ ꯁꯤꯅꯤꯌꯔ ꯄꯨꯂꯤꯁ ꯑꯣꯐꯤꯁꯤꯌꯦꯜ ꯑꯃꯅ ꯐꯣꯡꯗꯣꯛꯈ꯭ꯔꯤ꯫ ꯅꯣꯡꯃꯩ ꯀꯥꯞꯅꯕꯗꯨꯗ ꯑꯇꯣꯞꯄ ꯒꯦꯡ ꯃꯦꯝꯕꯔ ꯑꯃ ꯑꯃꯁꯨꯡ ꯄꯨꯂꯤꯁ ꯄꯥꯔꯁꯣꯅꯦꯜ ꯃꯔꯤꯁꯨ ꯁꯣꯛꯈꯤ ꯍꯥꯏꯅ ꯃꯍꯥꯛꯅ ꯐꯣꯡꯗꯣꯛꯈꯤ꯫ ꯑꯣꯐꯤꯁꯤꯌꯦꯜꯗꯨꯒꯤ ꯃꯇꯨꯡ ꯏꯟꯅ ꯅꯣꯡꯃꯩ ꯀꯥꯞꯅꯕꯒꯤ ꯊꯧꯗꯣꯛ ꯑꯗꯨ ꯅꯍꯥꯟ ꯅꯨꯃꯤꯗꯥꯡ ꯁꯨꯁꯥꯟꯇ ꯂꯣꯀꯤ A ꯕ꯭ꯂꯣꯛꯇ ꯊꯣꯛꯈꯤꯕꯅꯤ꯫ ꯃꯍꯥꯛꯅ ꯍꯥꯏꯈꯤ, ꯁꯨꯁꯥꯟꯇ ꯂꯣꯛ ꯑꯦꯔꯤꯌꯥꯗ ꯈꯨꯠꯂꯥꯏ ꯄꯥꯏꯕ ꯃꯤꯑꯣꯏꯁꯤꯡ ꯃꯍꯤꯟꯗ꯭ꯔ ꯁ꯭ꯀꯣꯔꯄꯤꯌꯣ ꯀꯥꯔ ꯑꯃꯗ ꯆꯤꯡꯅꯅꯤꯡꯉꯥꯏ ꯑꯣꯏꯕ ꯃꯑꯣꯡꯗ ꯆꯠꯊꯣꯛ ꯆꯠꯁꯤꯟ ꯇꯧꯕꯒꯤ ꯄꯥꯎ ꯄꯨꯂꯤꯁ ꯀꯟꯇ꯭ꯔꯣꯜ ꯔꯨꯝꯗꯒꯤ ꯀ꯭ꯔꯥꯏꯝ ꯕ꯭ꯔꯥꯟꯆꯅ ꯐꯪꯈꯤ꯫ ꯄꯥꯎꯗꯨ ꯐꯪꯕꯒ ꯀ꯭ꯔꯥꯏꯝ ꯕ꯭ꯔꯥꯟꯆꯀꯤ ꯇꯤꯝꯁꯤꯡ ꯃꯐꯝꯗꯨꯗ ꯆꯪꯁꯤꯜꯂꯨꯕꯗ ꯀ꯭ꯔꯤꯃꯤꯅꯦꯜꯁꯤꯡ ꯑꯗꯨꯅ ꯕꯤꯖꯤꯅꯦꯁꯃꯦꯟ ꯑꯃꯒꯤ ꯌꯨꯝꯗ ꯅꯣꯡꯃꯩ ꯀꯥꯞꯁꯤꯜꯂꯝꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯈꯨꯗꯛꯇ ꯄꯨꯂꯤꯁ ꯀ꯭ꯔꯤꯃꯤꯅꯦꯜꯁꯤꯡ ꯑꯗꯨ ꯀꯣꯏꯁꯤꯟꯕꯒ ꯂꯣꯏꯅꯅ ꯅꯥꯀꯜ ꯑꯅꯤꯒꯤ ꯃꯔꯛꯇ ꯅꯣꯡꯃꯩ ꯀꯥꯞꯅꯈꯤ꯫ ꯀꯥꯞꯅꯕ ꯑꯗꯨꯗ ꯀ꯭ꯔꯤꯃꯤꯅꯦꯜ ꯃꯔꯤ ꯁꯤꯕꯒ ꯂꯣꯏꯅꯅ ꯑꯇꯣꯞꯄ ꯑꯃꯅ ꯁꯣꯛꯈꯤ ꯍꯥꯏꯅ ꯐꯣꯡꯗꯣꯛꯂꯗꯨꯅ ꯑꯣꯐꯤꯁꯤꯌꯦꯜꯗꯨꯅ ꯍꯥꯏꯈꯤ꯫ ꯊꯧꯗꯣꯛꯇꯨꯗ ꯄꯨꯂꯤꯁ ꯄꯥꯔꯁꯣꯅꯦꯜ ꯑꯣꯐꯤꯁꯤꯌꯦꯜꯗꯨꯅ ꯍꯥꯏꯈꯤ, ꯑꯍꯨꯝꯁꯨ ꯁꯣꯛꯈꯤ꯫ ꯑꯁꯣꯛꯄ ꯄꯨꯝꯅꯃꯛ ꯍꯣꯁꯄꯤꯇꯥꯜ ꯑꯃꯗ ꯄꯨꯈꯠꯈ꯭ꯔꯦ ꯍꯥꯏꯅ ꯃꯍꯥꯛꯅ ꯐꯣꯡꯗꯣꯛꯈꯤ꯫ ꯒꯨꯔꯨꯒ꯭ꯔꯥꯝ ꯄꯨꯂꯤꯁꯀꯤ ꯋꯥꯉꯥꯡꯂꯣꯏ ꯑꯃꯅ ꯍꯥꯏꯈꯤ, ꯊꯧꯗꯣꯛ ꯑꯗꯨꯒꯤ ꯄꯥꯎ ꯐꯪꯕꯒ Deputy Commissioner of Police Crime ꯑꯃꯁꯨꯡ ꯗꯦꯄꯨꯇꯤ ꯀꯃꯤꯁꯅꯔ ꯑꯣꯐ ꯄꯨꯂꯤꯁ ꯏꯁꯁꯨ ꯊꯧꯗꯣꯛ ꯊꯣꯛꯐꯝꯗꯨꯗ ꯆꯪꯁꯤꯟꯈꯤ ꯑꯃꯁꯨꯡ ꯀ꯭ꯔꯤꯃꯤꯅꯦꯜꯁꯤꯡ ꯑꯗꯨ ꯗꯤꯄꯛ ꯅꯟꯗꯜ ꯒꯦꯡꯒꯤ ꯃꯦꯝꯕꯔꯁꯤꯡꯅꯤ ꯍꯥꯏꯅꯁꯨ ꯃꯍꯥꯛꯅ ꯐꯣꯡꯗꯣꯛꯈꯤ꯫ कहा कि ये पांच आदमी को हम लोग जानता है। एक प्रदीप है, उसकी वाइफ I हुई है, और दूसरा तीन लोग की नाम भी बताया। 13 मई को तीन पास्टर की जान चले गए, ambushed by some unknown persons. After some few hours, क्या कहेंगे, किडनैप कहेंगे या आप कुछ भी कहिए। तो मे बी अराउंड 18 लोग को पकड़ गया by suspected, I mean, Kukis. After that, वो मखन विलेज में ये लोग छोड़ने के बाद छः गैप हो गया, देन 12 लोग को छोड़े, तो मैं इन लोग को मिलने गया। मैं थे और काफ़ी आपकी नागा के एमएलए भी थे मेरे साथ में। तो तीन औरत, दो के हस्बैंड और एक की बेटा, मतलब उस समय बता रहा था कि इन लोग के पास में इन लोग को पकड़ा गया और लाइलोन वैफे जगह पे। तो इन लोगों ने रो रो के ये कहा कि ये पांच आदमी को हम लोग जानता है। एक प्रदीप है, उसकी वाइफ अयिंग है, और दूसरा तीन लोग की नाम भी बताया। ऐसे हम लोग के साथ जान पहचान भी है पास के गांव में, तो पकड़ के हम लोग को पास में एक स्कूल है, उधर रखे हुए। उसके बाद वो विद the weapons आके इन लोग को ले गया। तो पांच के नाम बताया, उसमें दो के नाम भी थे, तो सही पकड़ा। That's all. तो बाकी तीन कब तक हो जाएगा सर? मैं पुलिस थोड़ी है। But sir, you are the head, you know everything. See, I know something, but I don't know everything. हाँ? Sir, one question, sir. पकड़ने के लिए जस्ट ये पकड़ने के लिए जो कहना, जल्दी पकड़ने के लिए कहना काम है सरकार का। ꯁꯥꯔ, ꯑꯗꯨꯒ ꯆꯥꯟꯗꯦꯜꯗ ꯍꯟꯗꯛ ꯊꯣꯡ ꯑꯃ ꯁꯪꯒꯥꯈꯤꯕꯒꯤ ꯉꯔꯥꯡ ꯄꯥꯎ ꯑꯃ ꯂꯥꯛꯏꯁꯦ, ꯂꯩꯉꯥꯛꯅ ꯈꯪꯍꯧꯗꯦ ꯍꯥꯏꯔꯤꯁꯦ ꯀꯃꯥꯏꯅ ꯇꯧꯕꯖꯥꯠꯅꯣ ꯑꯝꯇ? ꯂꯩꯉꯥꯛꯅ ꯈꯪꯍꯧꯏ ꯈꯪꯍꯧꯗꯦꯁꯤꯗ ꯀꯅꯥꯅ ꯍꯥꯏꯕ? ꯍꯥꯏꯗꯤ ꯑꯣꯐꯤꯁꯤꯌꯦꯜ ꯑꯣꯏꯅ ꯑꯩꯈꯣꯏꯒꯤ ꯇꯧꯈꯤꯕ ꯂꯩꯇꯦ ꯈꯣꯠꯇꯦꯅ ꯑꯗꯨꯃꯥꯏꯅ ꯑꯃ ꯂꯩꯕꯁꯦ꯫ ꯆꯥꯟꯗꯦꯜꯒꯤꯁꯤ ꯅꯪꯅ ꯍꯥꯏꯔ ꯈꯪꯉꯤ꯫ ꯑꯩ ꯍꯣꯔꯦꯟ ꯊꯤꯖꯤꯟꯒꯦ ꯀꯩꯒꯤꯅꯣ꯫